ꯑꯩꯈꯣꯏ ꯁꯟꯇꯣꯁ ꯏꯂꯦꯛꯇ꯭ꯔꯣꯅꯤꯛꯁꯇꯒꯤ ꯉꯁꯤ ꯆꯦ ꯕꯤꯅꯦꯇꯥ ꯑꯩꯈꯣꯏ ꯁ꯭ꯇꯣꯔꯗ ꯂꯥꯛꯑꯒ iPhone 17 Pro Max ꯑꯃ ꯂꯧꯗꯣꯏꯅꯦ ꯍꯧꯖꯤꯛꯁꯦ ꯍꯥꯡꯉꯁꯤꯔ ꯐꯣꯟꯁꯦ ꯍꯥꯟꯅ ꯐꯣꯟ ꯍꯥꯡꯅ ꯋꯥꯔꯤ ꯉꯥꯛ ꯇꯧꯕ ꯌꯥꯏ ꯍꯥꯡꯕꯤꯔꯣ ꯀꯥꯏꯗ ꯁꯦꯠꯇꯣꯏꯅꯣ ꯁꯤꯒꯤꯗ ꯁꯦꯠꯄꯤꯔꯛꯑꯣ ꯁꯤꯗ ꯑꯃ ꯃꯈꯥꯒꯤꯗꯨꯒꯀꯣ ꯑꯣꯀꯦ ꯃꯅꯤꯡꯒꯤꯗꯨꯒ iPhone 17 Pro Max ꯅꯤꯀꯣ ꯃꯌꯥꯝ ꯆꯦ ꯕꯤꯅꯦꯇꯥꯅ ꯂꯧꯔꯤꯁꯦ ꯑꯩꯈꯣꯏ ꯁ꯭ꯇꯣꯔꯗꯒꯤ ꯂꯥꯛꯑꯒ ꯑꯇꯩ ꯃꯌꯥꯝ ꯑꯃ ꯊꯥꯗꯣꯛꯄꯤꯔꯝꯃꯒ ꯑꯩꯈꯣꯏ ꯁꯟꯇꯣꯁ ꯏꯂꯦꯛꯇ꯭ꯔꯣꯅꯤꯛꯁꯇ ꯂꯥꯛꯄꯤꯕꯒꯤꯁꯨ ꯀꯣ ꯌꯥꯝ ꯅꯨꯡꯉꯥꯏꯖꯩ ꯌꯦꯡꯉꯁꯦ ꯋꯥ ꯌꯥꯝ ꯊꯤ ꯐꯖꯔꯦꯀꯣ ꯃꯌꯥꯝ ꯑꯣꯔꯦꯟꯖ ꯀꯂꯔꯗꯅꯦ ꯑꯣꯀꯦ ꯌꯥꯝ ꯊꯤ ꯐꯖꯩꯀꯣ ꯃꯌꯥꯝ ꯑꯣꯟ ꯇꯧꯈꯠꯄꯤꯔꯝꯃꯣ ꯆꯦ ꯍꯧꯖꯤꯛ ꯚꯤꯗꯤꯑꯣ ꯕ꯭ꯂꯣꯛ ꯐꯖ ꯐꯖꯕ ꯑꯃꯨꯛ ꯅꯝꯊꯔꯛꯑꯅꯤ 17 Pro Maxꯇꯒꯤ ꯃꯅꯤꯡ ꯑꯝꯇ ꯎꯠꯁꯜꯂꯝꯃꯣ ꯆꯦ ꯐꯣꯟ ꯃꯅꯤꯡꯗꯣ ꯑꯣꯀꯦ ꯃꯌꯥꯝ ꯁꯨꯃꯥꯏꯅ ꯂꯩꯔꯦꯀꯣ ꯌꯥꯝ ꯊꯤꯅ ꯑꯣꯐꯔ ꯆꯥꯎꯅ ꯄꯤꯔꯦ ꯑꯩꯉꯣꯟꯗ ꯍꯧꯖꯤꯛ ꯑꯗꯣ ꯃꯌꯥꯝ ꯑꯩꯉꯣꯟꯗ ꯈꯛꯇꯒꯤ ꯋꯥ ꯅꯠꯇꯦꯀꯣ ꯁꯟꯇꯣꯁ ꯏꯂꯦꯛꯇ꯭ꯔꯣꯅꯤꯛꯁꯦ ꯃꯌꯥꯝꯅꯁꯨ ꯑꯗꯨꯝ ꯈꯪꯉꯝꯃꯅꯤ ꯍꯥꯏꯗꯤ ꯅꯨꯡꯇꯤꯒꯤ ꯑꯞꯂꯣꯗꯁꯨ ꯑꯗꯨꯝ ꯇꯧꯕꯅꯤꯅ ꯑꯗꯣ ꯌꯥꯝ ꯍꯦꯟꯅ ꯑꯣꯐꯔ ꯑꯗꯨꯝ ꯄꯤꯕꯅꯦ ꯑꯗꯨꯒ ꯔꯤꯖꯅꯦꯕꯜ ꯑꯣꯏꯕ ꯍꯥꯏꯇꯥꯔꯦꯀꯣ ꯂꯣꯟ ꯂꯧꯕꯗ ꯑꯣꯏꯔꯒꯁꯨ ꯌꯥꯝꯅ ꯑꯩꯈꯣꯏꯒꯤ ꯂꯥꯏꯕ ꯃꯑꯣꯡꯗ ꯌꯥꯝ ꯂꯥꯏꯕ ꯃꯑꯣꯡꯗ ꯍꯥꯏꯇꯥꯔꯦ ꯄ꯭ꯔꯣꯁꯦꯁ ꯌꯥꯝ ꯆꯪꯍꯟꯗꯕꯤꯗ ꯑꯗꯨꯃꯥꯏꯅ ꯑꯗꯒꯤ ꯗꯥꯎꯟ ꯄꯦꯃꯦꯟꯒꯁꯦ ꯌꯥꯝ ꯄꯤꯛꯅ ꯊꯝꯍꯟꯕꯤ ꯑꯗꯨꯃꯥꯏꯅ ꯌꯥꯝ ꯇꯧꯕꯅꯤ ꯃꯌꯥꯝ ꯂꯥꯛꯑ ꯈꯪꯅꯤ ꯂꯥꯛꯇꯕꯤ ꯁꯨꯝ ꯌꯦꯡꯉꯒ ꯂꯩꯕꯗꯤ ꯌꯥꯔꯣꯏ ꯑꯗꯨꯗꯤ ꯈꯪꯉꯣꯏ ꯅꯠꯇ꯭ꯔꯥ ꯃꯥꯅꯦ ꯆꯨꯝꯃꯦ ꯑꯗꯒꯤ ꯆꯦ ꯑꯩꯈꯣꯏꯒꯤ ꯍꯧꯖꯤꯛ ꯁꯟꯇꯣꯁꯏꯂꯦꯛꯇ꯭ꯔꯣꯅꯤꯛꯁꯀꯤ ꯄꯦꯖꯇꯣ 128K ꯂꯩꯔꯦꯕꯀോ 150K ꯌꯧꯕ ꯃꯇꯝꯗ iPhone 17 ꯑꯃ ꯗꯥꯏꯔꯦꯛ ꯒꯤꯐ ꯑꯋꯦ ꯇꯧꯗꯣꯏꯅꯦꯕ ꯑꯗꯨꯒꯤꯁꯨ ꯃꯌꯥꯝ ꯐꯣꯂꯣ ꯇꯧꯁꯜꯂꯣ ꯑꯝꯇ ꯍꯥꯏꯕꯤꯔꯝꯃꯣ ꯑꯗꯨꯗꯤ ꯃꯌꯥꯝ ꯐꯣꯂꯣ ꯇꯧꯁꯜꯂꯣ ꯑꯗꯨꯒ ꯐꯣꯂꯣꯗꯪꯅ ꯑꯣꯏꯗꯣꯏꯔꯥ ꯑꯗꯨꯗꯤ ꯐꯦꯁꯕꯨꯛꯀꯤ ꯄꯦꯖꯇꯨꯒ ꯏꯟꯁꯇꯥꯒ꯭ꯔꯥꯝꯗꯨꯒꯤꯒ ꯑꯗꯣ ꯐꯦꯁꯕꯨꯛꯀꯤꯗꯪꯗ ꯂꯧꯗꯣꯏꯅꯦꯕꯀꯣ 150K ꯐꯥꯔꯁ ꯄ꯭ꯔꯥꯏꯖꯇ ꯏ-ꯁ꯭ꯀꯨꯇꯔ ꯒꯥꯔꯤ ꯃꯆꯥꯗꯣ ꯑꯗꯨꯅ ꯐꯥꯔꯁ ꯄ꯭ꯔꯥꯏꯖ ꯑꯣꯏꯔꯛꯇꯣꯏꯕ ꯑꯗꯨꯒꯤ ꯇꯣꯀꯟ ꯑꯃꯁꯨ ꯆꯦ ꯍꯧꯖꯤꯛ ꯑꯩꯈꯣꯏꯒꯤ ꯐꯣꯟ ꯂꯩꯕꯤꯕꯒꯤ ꯌꯥꯎꯔꯛꯇꯣꯏꯅꯦ ꯁꯤꯁꯨ ꯐꯥꯎꯔꯛꯑꯗꯤ ꯄꯣꯠ ꯂꯩꯕꯒꯤ ꯑꯩꯈꯣꯏꯒꯤ ꯀꯁꯇꯃꯔꯁꯤꯡꯒꯤꯅꯦ ꯑꯩꯈꯣꯏꯒꯤ ꯐꯣꯟ ꯐ꯭ꯔꯤꯖ ꯋꯥꯁꯤꯡ ꯃꯦꯆꯤꯟ ꯇꯤꯚꯤ ꯐꯣꯟꯗꯁꯨ ꯑꯍꯣꯡꯕ ꯑꯗꯨꯝ ꯂꯩꯗꯅ ꯂꯨꯄꯥ 10,000 ꯄꯤꯕ ꯋꯥꯁꯤꯡ ꯃꯦꯆꯤꯟꯗꯁꯨ 9 ꯄꯤꯕ ꯑꯗꯨꯝ ꯂꯣꯏ ꯍꯥꯞꯄꯦ ꯁ꯭ꯄꯤꯀꯔ ꯅꯨꯡ ꯂꯤꯁꯤꯡ ꯀꯌꯥꯗꯩ ꯍꯧꯋꯦ ꯑꯗꯨꯗꯤ ꯍꯥꯏꯗꯤ ꯁꯤꯒꯤ ꯃꯅꯨꯡ ꯆꯟꯗꯣꯏꯁꯦ ꯑꯗꯨꯝ ꯄ꯭ꯔꯤꯃꯤꯌꯝꯗ ꯍꯥꯏꯇꯥꯔꯦ ꯁ꯭ꯄꯤꯀꯔ ꯂꯧꯕ ꯑꯣꯏꯔꯣ ꯋꯥꯁꯤꯡ ꯃꯦꯆꯤꯟ ꯍꯣꯏ 9 ꯁ꯭ꯋꯥꯏꯗꯒꯤ ꯑꯗꯨꯝ ꯍꯧꯔꯦ ꯍꯥꯏꯇꯥꯔꯦ ꯋꯥꯁꯤꯡ ꯃꯦꯆꯤꯟ ꯂꯧꯕ ꯐ꯭ꯔꯤꯖꯇꯁꯨ ꯑꯍꯣꯡꯕ ꯂꯩꯗꯅ ꯑꯗꯨꯝꯕ ꯃꯌꯥꯝ ꯑꯗꯨꯗꯤ ꯂꯛꯀꯤ ꯗ꯭ꯔꯣ ꯌꯥꯎꯅꯕ ꯄꯣꯠ ꯂꯩꯕ ꯂꯥꯛꯑꯣ ꯆꯦꯁꯨ ꯌꯥꯎꯗꯣꯔꯦ ꯁꯤꯒꯤ ꯃꯇꯨꯡꯗ ꯂꯩꯒꯗꯩ ꯁꯔꯨꯛ ꯈꯔ ꯃꯃꯥꯡ ꯑꯣꯏꯅ ꯂꯩꯍꯧꯔꯗꯤ ꯂꯛꯀꯤ ꯗ꯭ꯔꯣꯗ ꯌꯥꯎꯔꯦꯗꯅꯀꯣ ꯃꯥꯅꯦ ꯑꯗꯨꯅ ꯃꯌꯥꯝꯁꯨ ꯂꯥꯛꯄꯤꯔꯣ ꯆꯦꯁꯨ ꯊꯦꯡꯛ ꯌꯨ ꯆꯦ ꯐꯣꯟꯁꯤꯁꯨ ꯅꯨꯡꯉꯥꯏꯅ ꯁꯤꯖꯤꯟꯅꯕꯤꯔꯣ ꯁꯤꯖꯤꯟꯅꯔꯨꯔꯒꯦ ꯑꯗꯣ ꯑꯩꯈꯣꯏ ꯐꯤꯂꯝ ꯅꯨꯡ ꯃꯈꯥ ꯇꯥꯅ ꯑꯗꯨꯝ ꯇꯧꯔꯤꯕ ꯅꯠꯇ꯭ꯔꯣ ꯇꯧꯗꯣꯏꯅꯦꯕ ꯑꯗꯣ ꯍꯧꯖꯤꯛ ꯌꯨꯇ꯭ꯌꯨꯕꯁꯨ ꯍꯥꯡꯗꯥꯏꯅꯤ ꯆꯦꯒꯤꯀꯣ ꯚꯤꯗꯤꯑꯣ ꯐꯖ ꯐꯖꯕ ꯑꯃꯨꯛ ꯅꯝꯊꯔꯛꯑꯅꯤ ꯃꯌꯥꯝ 17 Pro Maxꯇꯒꯤꯀꯣ ꯑꯣꯀꯦ ꯌꯥꯔꯦ ꯊꯦꯡꯛ ꯌꯨ ꯗꯦꯂꯤ ꯂꯛꯀꯤ ꯗ꯭ꯔꯣ ꯑꯃꯒ ꯇꯧꯗꯣꯏꯅꯦ ꯆꯦꯅ iPhone 17 Pro Max ꯑꯃ ꯂꯧꯕꯩꯀꯣ ꯑꯗꯣ ꯆꯦ ꯌꯦꯡꯉꯁꯦ ꯁꯤꯅ ꯗꯦꯂꯤ ꯂꯛꯀꯤ ꯗ꯭ꯔꯣ ꯅꯨꯡꯇꯤꯒꯤ ꯍꯥꯞꯄ ꯀꯩꯅꯣꯅꯦ ꯀꯩ ꯐꯥꯎꯒꯤ ꯌꯦꯡꯁꯤꯀꯣ ꯌꯦꯡꯁꯦ ꯂꯨꯄꯥ 100 ꯀꯦꯁꯕꯦꯛ 100ꯇ ꯄꯤꯕꯤꯔꯛꯎꯕ ꯗꯦꯂꯤ ꯂꯛꯀꯤ ꯗ꯭ꯔꯣꯅꯤꯀꯣ ꯃꯌꯥꯝꯁꯤꯅ ꯑꯗꯣ ꯆꯦꯁꯦ ꯗꯥꯎ ꯌꯥꯝ ꯌꯥꯔꯦ ꯂꯨꯄꯥ 100 ꯐꯥꯎꯔꯦꯀꯣ ꯍꯣꯏ ꯂꯨꯄꯥ 2,000 ꯐꯥꯎ ꯍꯥꯞꯄꯤꯀꯣ ꯆꯦ ꯁꯤꯅ ꯑꯩꯈꯣꯏ ꯀꯦꯁ ꯄ꯭ꯔꯥꯏꯁ ꯑꯣꯏꯅ ꯅꯨꯡꯇꯤꯒꯤ ꯑꯣꯏꯅ ꯍꯥꯞꯄꯗꯣ ꯑꯣꯀꯦ ꯁꯤꯅ ꯗꯥꯎꯅꯦ ꯈꯟꯕꯤꯔꯣ ꯌꯥꯔꯦ ꯆꯦ ꯃꯊꯪꯁꯨ ꯑꯗꯨꯝ ꯂꯥꯛꯄꯤꯌꯣ ꯑꯦꯅꯤ ꯐꯣꯟ ꯀꯩꯀꯥꯗ ꯑꯗꯨꯝ ꯑꯣꯐꯔ ꯇꯧꯖꯒꯦ